ꯕꯤꯁꯃꯤꯜꯂꯥꯍꯤꯔ ꯔꯍꯃꯥꯅꯤꯔ ꯔꯍꯤꯝ꯫ ꯃꯤꯑꯣꯏ ꯑꯍꯨꯝ ꯑꯗꯨꯗꯤ ꯃꯥꯡ ꯇꯥꯛꯂꯕꯅꯤ꯫ ꯃꯥꯡ ꯇꯥꯛꯂꯤꯕ ꯃꯤꯑꯣꯏ ꯑꯍꯨꯝ ꯑꯁꯤ ꯀꯅꯥꯅꯣ? ꯃꯨꯍꯇꯔꯝ ꯍꯖꯔꯥꯠ, ꯑꯩꯈꯣꯏ ꯉꯁꯤ ꯈꯪꯃꯤꯟꯅꯁꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯥꯡ ꯇꯥꯛꯂꯕꯅꯤ, ꯇꯥꯛ ꯇꯨꯝꯂꯕꯅꯤ ꯍꯥꯏꯅ ꯍꯥꯏꯕꯤꯔꯝꯂꯤꯕ ꯃꯤꯑꯣꯏ ꯑꯍꯨꯝ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯥꯃꯤꯟ ꯍꯥꯏꯈ꯭ꯔꯕ ꯍꯖꯔꯠ ꯖꯤꯕ꯭ꯔꯥꯏꯜ ꯑꯂꯩꯍꯤꯁꯁꯂꯥꯝꯅ ꯇꯧꯕ ꯕꯗꯗꯨꯋꯥꯗ꯫ ꯍꯥꯏꯔꯤꯕ ꯃꯤꯑꯣꯏ ꯑꯍꯨꯝ ꯑꯗꯨꯗꯤ ꯀꯅꯥꯅꯣ? ꯉꯁꯤ ꯑꯩꯈꯣꯏ ꯈꯪꯃꯤꯟꯅꯁꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯍꯗꯤꯁ ꯑꯃꯒꯤ ꯃꯐꯍꯨꯝꯅꯤ꯫ ꯅꯣꯡꯃ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝ ꯈꯨꯇꯕꯥ ꯄꯤꯅꯤꯡꯉꯥꯏꯒꯤꯗꯃꯛꯇ ꯃꯤꯝꯕꯔꯗ ꯀꯥꯈꯠꯂꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯤꯝꯕꯔꯗ ꯑꯍꯥꯟꯕ ꯈꯣꯡ ꯊꯝꯕ ꯃꯇꯝꯗ ꯑꯥꯃꯤꯟ ꯍꯥꯏ꯫ ꯑꯅꯤꯁꯨꯕ ꯊꯝꯕ ꯃꯇꯝꯗꯁꯨ ꯑꯥꯃꯤꯟ ꯍꯥꯏꯔꯝꯃꯤ꯫ ꯑꯗꯨꯃꯥꯏꯅ ꯑꯍꯨꯝꯁꯨꯕ ꯊꯥꯛ ꯀꯥꯈꯠꯄ ꯃꯇꯝꯗꯁꯨ ꯑꯥꯃꯤꯟ ꯍꯥꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ꯫ ꯑꯥꯃꯤꯟ ꯍꯥꯏꯔꯕ ꯃꯇꯨꯡꯗ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅ ꯈꯨꯇꯕꯥ ꯄꯤꯔꯦ, ꯕꯌꯥꯟ ꯇꯧꯔꯦ꯫ ꯈꯨꯇꯕꯥ ꯂꯣꯏꯔꯕ ꯃꯇꯨꯡꯗ ꯂꯣꯏꯅꯃꯛ ꯂꯣꯏꯁꯤꯜꯂꯛꯂꯒ ꯁꯍꯥꯕꯥꯏ ꯀꯤꯔꯥꯝꯁꯤꯡꯅ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯗ ꯍꯪꯒꯠꯆꯩ, "ꯌꯥ ꯔꯁꯨꯂꯜꯂꯥꯍ, ꯑꯩꯈꯣꯏꯅ ꯃꯃꯥꯡꯗ ꯑꯃꯨꯛ ꯐꯥꯎꯕ ꯊꯦꯡꯅꯈꯤꯗ꯭ꯔꯤꯕ ꯄꯣꯠꯁꯛ ꯑꯃ ꯉꯁꯤ ꯅꯍꯥꯛꯉꯣꯟꯗꯒꯤ ꯑꯩꯈꯣꯏꯅ ꯇꯥꯕ ꯐꯪꯖꯈꯤ꯫ ꯃꯗꯨꯗꯤ ꯅꯍꯥꯛꯅ ꯃꯤꯝꯕꯔꯗ ꯀꯥꯈꯠꯄ ꯃꯇꯝꯗ ꯑꯍꯨꯝꯂꯛ ꯑꯥꯃꯤꯟ, ꯑꯥꯃꯤꯟ, ꯑꯥꯃꯤꯟ ꯍꯥꯏꯅ ꯍꯥꯏꯈꯤ꯫ ꯍꯥꯏꯔꯤꯕ ꯑꯥꯃꯤꯟ ꯍꯥꯏꯈ꯭ꯔꯤꯕ ꯑꯁꯤꯒꯤ ꯃꯔꯝ ꯑꯩꯈꯣꯏꯗ ꯈꯪꯍꯟꯕꯤꯌꯨ" ꯍꯥꯏꯅ꯫ ꯃꯇꯝꯗꯨꯗ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯍꯖꯔꯠ ꯖꯤꯕ꯭ꯔꯥꯏꯜ ꯑꯂꯩꯍꯤꯁꯁꯂꯥꯝ ꯑꯩꯒꯤ ꯏꯅꯥꯛꯇ ꯂꯥꯛꯏ, ꯑꯗꯨꯒ ꯃꯍꯥꯛꯅ ꯑꯩꯉꯣꯟꯗ ꯄꯣꯠꯂꯝ ꯑꯍꯨꯝꯗ ꯕꯗꯗꯨꯋꯥ ꯄꯤꯔꯝꯃꯤ꯫ ꯍꯥꯏꯔꯤꯕ ꯃꯍꯥꯛꯅ ꯄꯤꯔꯤꯕ ꯕꯗꯗꯨꯋꯥ ꯑꯗꯨꯗ ꯑꯩꯅ ꯑꯥꯃꯤꯟ ꯍꯥꯏꯕꯅꯤ" ꯍꯥꯏꯅ꯫ ꯃꯗꯨꯗꯤ ꯑꯍꯥꯟꯕꯗ ꯀꯅꯥꯒꯨꯝꯕ ꯃꯤ ꯑꯃꯒꯤ ꯃꯅꯥꯛꯇ ꯔꯝꯖꯥꯅꯨꯜ ꯃꯨꯕꯥꯔꯛꯀꯤ ꯃꯇꯤꯛ ꯃꯒꯨꯟ ꯂꯩꯔꯕ ꯊꯥ ꯑꯁꯤ ꯂꯥꯛꯂꯕ, ꯑꯗꯨꯒ ꯃꯍꯥꯛꯅ ꯃꯁꯥ ꯑꯁꯤꯕꯨ ꯑꯜꯂꯥꯍꯗ ꯃꯒꯐꯤꯔꯠ ꯇꯧꯍꯜꯍꯧꯗ꯭ꯔꯕ, ꯑꯜꯂꯥꯍꯗ ꯀꯣꯛꯊꯣꯛ ꯆꯥꯝꯊꯣꯛꯍꯜꯍꯧꯗ꯭ꯔꯕ ꯃꯤꯑꯣꯏ ꯑꯗꯨ ꯇꯥꯛ ꯇꯨꯝꯕ ꯑꯣꯏꯁꯅꯨ ꯍꯥꯏꯅ ꯍꯖꯔꯠ ꯖꯤꯕ꯭ꯔꯥꯏꯜ ꯑꯂꯩꯍꯤꯁꯁꯂꯥꯝꯅ ꯑꯩꯉꯣꯟꯗ ꯍꯥꯏꯔꯛꯏ, ꯃꯇꯝꯗꯨꯗ ꯑꯩꯅ "ꯑꯥꯃꯤꯟ" ꯍꯥꯏꯅ ꯍꯥꯏꯕꯅꯤ꯫ ꯑꯅꯤꯁꯨꯕ ꯀꯥꯈꯠꯄ ꯃꯇꯝꯗ ꯑꯃꯨꯛ ꯍꯖꯔꯠ ꯖꯤꯕ꯭ꯔꯥꯏꯜ ꯑꯂꯩꯍꯤꯁꯁꯂꯥꯝꯅ ꯑꯁꯨꯝꯅ ꯍꯥꯏꯔꯛꯏ, ꯀꯅꯥꯒꯨꯝꯕ ꯃꯤ ꯑꯃꯒꯤ ꯃꯃꯥꯡꯗ ꯃꯍꯥꯛꯀꯤ ꯃꯃꯥ ꯃꯄꯥ ꯑꯅꯤꯃꯛ, ꯅꯠꯇ꯭ꯔꯒꯅ ꯃꯃꯥ ꯈꯛꯇ ꯅꯠꯇ꯭ꯔꯒꯅ ꯃꯄꯥ ꯈꯛꯇ ꯍꯤꯡꯗꯨꯅ ꯂꯩꯔꯦ ꯑꯍꯟ ꯑꯣꯏꯕꯒꯤ ꯍꯥꯂꯠꯇ, ꯑꯗꯨꯒꯤ ꯑꯍꯟ ꯑꯣꯏꯔꯤꯕ ꯃꯃꯥ ꯅꯠꯇ꯭ꯔꯒꯅ ꯃꯄꯥ ꯅꯠꯇ꯭ꯔꯒꯅ ꯑꯅꯤꯃꯛ ꯑꯗꯨꯒꯤ ꯁꯦꯕꯥ ꯇꯧꯔꯒ ꯃꯁꯥꯅ ꯃꯁꯥꯕꯨ ꯖꯟꯅꯇꯤ ꯑꯣꯏꯍꯜꯍꯧꯗ꯭ꯔꯤꯕ ꯃꯤꯑꯣꯏ ꯑꯗꯣ, ꯃꯗꯨ ꯃꯍꯥꯛ ꯑꯗꯨ ꯇꯥꯛ ꯇꯨꯝꯕ ꯑꯣꯏꯁꯅꯨ ꯍꯥꯏꯅ꯫ ꯃꯇꯝꯗꯨꯗ ꯑꯩꯅ "ꯑꯥꯃꯤꯟ" ꯍꯥꯏꯕꯅꯤ꯫ ꯑꯍꯨꯝꯁꯨꯕꯗ ꯑꯩꯅ "ꯑꯥꯃꯤꯟ" ꯍꯥꯏꯔꯤꯕ ꯑꯗꯨꯗꯤ ꯍꯖꯔꯠ ꯖꯤꯕ꯭ꯔꯥꯏꯜ ꯑꯂꯩꯍꯤꯁꯁꯂꯥꯝꯅ ꯍꯥꯏꯔꯛꯏ, ꯀꯅꯥꯒꯨꯝꯕ ꯃꯤ ꯑꯃꯅ, ꯀꯅꯥꯒꯨꯝꯕ ꯃꯤ ꯑꯃꯒꯤ ꯃꯃꯥꯡꯗ ꯅꯍꯥꯛꯀꯤ ꯅꯃꯤꯡ, ꯍꯥꯏꯕꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯃꯃꯤꯡ ꯑꯁꯤ ꯂꯥꯛꯂꯕ, ꯑꯗꯨꯒ ꯃꯍꯥꯛꯅ ꯗꯔꯨꯗ ꯁꯣꯟꯗꯕ ꯇꯥꯔꯕꯗꯤ, ꯃꯍꯥꯛꯉꯣꯟꯗꯁꯨ ꯃꯍꯥꯛ ꯑꯗꯨ ꯇꯥꯛ ꯇꯨꯝꯕ ꯑꯣꯏꯁꯅꯨ ꯍꯥꯏꯅ ꯍꯥꯏꯔꯛꯄ ꯃꯇꯝꯗ ꯑꯩꯅ "ꯑꯥꯃꯤꯟ" ꯍꯥꯏꯕꯅꯤ꯫ ꯃꯁꯤꯗ ꯑꯩꯈꯣꯏꯅ ꯃꯨꯟꯅ ꯈꯟꯊꯒꯗꯕꯗꯤ, ꯑꯍꯥꯟꯕꯗ ꯕꯗꯗꯨꯋꯥ ꯄꯤꯔꯤꯕ ꯑꯁꯤ ꯀꯅꯥꯅꯅꯣ, ꯑꯗꯨꯒ ꯑꯥꯃꯤꯟ ꯍꯥꯏꯔꯤꯕ ꯑꯁꯤꯅ ꯀꯅꯥꯅꯣ ꯍꯥꯏꯕ ꯑꯁꯤꯅꯤ ꯑꯩꯈꯣꯏꯅ ꯃꯨꯟꯅ ꯈꯟꯊꯒꯗꯧꯔꯤꯕꯗꯤ꯫ ꯕꯗꯗꯨꯋꯥ ꯄꯤꯔꯤꯕ ꯃꯤꯁꯛ ꯑꯁꯤꯗꯤ ꯐꯔꯤꯁꯇꯥ ꯄꯨꯝꯅꯃꯛꯀꯤ ꯈ꯭ꯋꯥꯏꯗꯒꯤ ꯍꯦꯟꯅ ꯐꯕ ꯐꯔꯤꯁꯇꯥ ꯍꯖꯔꯠ ꯖꯤꯕ꯭ꯔꯥꯏꯜ ꯑꯂꯩꯍꯤꯁꯁꯂꯥꯝꯅꯤ꯫ ꯑꯗꯨꯒ ꯑꯥꯃꯤꯟ ꯍꯥꯏꯔꯤꯕ ꯑꯁꯤꯅ ꯏꯟꯁꯥꯟ ꯃꯤꯑꯣꯏꯕꯁꯤꯡꯒꯤ ꯃꯅꯨꯡꯗꯒꯤ ꯑꯃꯗꯤ ꯗꯨꯅꯤꯌꯥ ꯃꯁꯥ ꯄꯨꯝꯅꯃꯛꯇ, ꯕꯜꯀꯤ ꯑꯜꯂꯥꯍꯒꯤ ꯃꯇꯨꯡꯗ ꯈ꯭ꯋꯥꯏꯗꯒꯤ ꯍꯦꯟꯅ ꯐꯕ ꯃꯤꯁꯛ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅꯅꯤ ꯑꯥꯃꯤꯟ ꯍꯥꯏꯈ꯭ꯔꯤꯕ ꯑꯁꯤ꯫ ꯍꯥꯏꯔꯤꯕ ꯗꯨꯋꯥ ꯑꯁꯤ ꯑꯜꯂꯥꯍꯒꯤ ꯃꯅꯥꯛꯇ ꯀꯕꯨꯜ ꯇꯧꯗꯅꯗꯤ ꯂꯦꯝꯅ ꯃꯥꯡꯉꯔꯣꯏꯗꯕ ꯗꯨꯋꯥꯅꯤ꯫ ꯑꯜꯂꯥꯍꯅ ꯁꯨꯡꯁꯣꯏ ꯁꯣꯏꯗꯅ ꯀꯕꯨꯜ ꯇꯧꯕꯤꯈ꯭ꯔꯕ ꯗꯨꯋꯥꯅꯦꯕ꯫ ꯑꯗꯨꯗꯤ ꯑꯜꯂꯥꯍꯅ ꯀꯕꯨꯜ ꯇꯧꯕꯤꯈ꯭ꯔꯕ ꯗꯨꯋꯥ ꯑꯁꯤꯒꯤ ꯃꯅꯨꯡꯗ ꯑꯩꯈꯣꯏ ꯏꯁꯥ ꯑꯁꯤ ꯆꯜꯂꯤꯕ꯭ꯔꯥ ꯆꯟꯗꯕ꯭ꯔꯥ ꯍꯥꯏꯕ ꯑꯗꯣ ꯑꯩꯈꯣꯏ ꯏꯁꯥ ꯏꯁꯥꯅ ꯌꯦꯡꯕ ꯇꯥꯔꯦ꯫ ꯑꯍꯥꯟꯕꯗ ꯍꯧꯖꯤꯛꯀꯤ ꯕꯗꯋꯥꯁꯤꯡꯗꯨꯒꯤ ꯃꯅꯨꯡꯗ ꯑꯍꯥꯟꯕꯗ ꯔꯝꯖꯥꯅꯨꯜ ꯃꯨꯕꯥꯔꯛꯀꯤ ꯃꯇꯥꯡꯗꯅꯤ꯫ ꯔꯝꯖꯥꯅꯨꯜ ꯃꯨꯕꯥꯔꯛꯀꯤ ꯊꯥ ꯑꯁꯤ ꯂꯥꯛꯂꯒ ꯃꯍꯥꯛꯅ ꯐꯪꯂꯕ, ꯑꯗꯨꯗꯁꯨ ꯃꯍꯥꯛꯅ ꯑꯜꯂꯥꯍꯗ ꯍꯥꯏꯖꯔꯒ ꯑꯃꯗꯤ ꯑꯜꯂꯥꯍꯒꯤ ꯏꯕꯥꯗꯠ ꯇꯧꯔꯒ ꯃꯁꯥꯒꯤ ꯃꯒꯐꯤꯔꯠ ꯇꯧꯍꯜꯍꯧꯗꯕ ꯃꯤꯑꯣꯏ ꯑꯗꯨ ꯇꯥꯛ ꯇꯨꯝꯕ ꯑꯣꯏꯁꯅꯨ ꯍꯥꯏꯅ ꯍꯥꯏꯈ꯭ꯔꯕꯅꯤ꯫ ꯃꯗꯨꯗ ꯑꯜꯂꯥꯍꯒꯤ ꯔꯁꯨꯜꯅ ꯑꯥꯃꯤꯟ ꯍꯥꯏꯈ꯭ꯔꯕꯅꯤ꯫ ꯃꯣꯍꯇꯔꯝ ꯍꯖꯔꯥꯠ, ꯑꯩꯈꯣꯏꯒꯤ ꯏꯃꯥꯡꯗ ꯍꯧꯖꯤꯛ ꯔꯝꯖꯥꯅꯨꯜ ꯃꯨꯕꯥꯔꯛꯀꯤ ꯃꯇꯤꯛ ꯃꯒꯨꯟ ꯂꯩꯔꯕ ꯊꯥ ꯌꯧꯔꯛꯇꯨꯅ ꯂꯩꯔꯦ꯫ ꯑꯩꯈꯣꯏ ꯍꯧꯖꯤꯛ ꯔꯣꯖꯥ ꯍꯦꯟꯕ ꯍꯧꯔꯒꯅꯤ, ꯉꯁꯤꯗꯒꯤ ꯑꯍꯤꯡ ꯍꯧꯔꯅꯤ ꯑꯃꯁꯨꯡ ꯔꯣꯖꯥꯒꯤ ꯇꯌꯥꯔꯤ ꯍꯧꯈ꯭ꯔꯅꯤ, ꯔꯣꯖꯥ ꯍꯦꯟꯈ꯭ꯔꯒꯅꯤ꯫ ꯃꯁꯤꯗ ꯑꯩꯈꯣꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯕꯗꯋꯥ ꯑꯁꯤꯒꯤ ꯍꯤꯡꯅꯤꯡꯉꯥꯏꯒꯤꯗꯃꯛꯇ, ꯑꯁꯤꯗꯒꯤ ꯍꯤꯡꯅꯤꯡꯉꯥꯏꯒꯤꯗꯃꯛꯇ ꯀꯔꯤ ꯇꯧꯕ ꯇꯥꯏ? ꯑꯜꯂꯥꯍ ꯇꯥꯂꯥꯅ ꯊꯥꯕꯤꯈ꯭ꯔꯕ ꯊꯥ 12 ꯑꯁꯤꯒꯤ ꯃꯅꯨꯡꯗꯒꯤ ꯈ꯭ꯋꯥꯏꯗꯒꯤ ꯍꯦꯟꯅ ꯐꯕ ꯊꯥ ꯔꯝꯖꯥꯅꯨꯜ ꯃꯨꯕꯥꯔꯛ ꯑꯁꯤꯗ ꯑꯩꯈꯣꯏ ꯑꯜꯂꯥꯍꯒꯤ ꯏꯕꯥꯗꯠꯇ ꯄꯨꯟꯁꯤ ꯂꯦꯟꯕ ꯑꯃꯗꯤ ꯀꯨꯔꯥꯟ ꯇꯤꯂꯥꯋꯠꯇ ꯄꯨꯟꯁꯤ ꯂꯦꯟꯕ, ꯔꯣꯖꯥ ꯍꯦꯟꯕ ꯑꯃꯗꯤ ꯑꯜꯂꯥꯍꯅ ꯌꯥꯗꯕ ꯊꯕꯛ ꯈꯨꯗꯤꯡꯃꯛꯇꯒꯤ ꯂꯥꯞꯅ ꯂꯩꯔꯒ ꯑꯃꯗꯤ ꯑꯜꯂꯥꯍꯗ ꯀꯞꯄ ꯀꯞꯄꯒ ꯍꯥꯏꯖꯔꯒ ꯑꯩꯈꯣꯏꯒꯤ ꯃꯒꯐꯤꯔꯠ ꯇꯧꯍꯜꯍꯧꯅꯤꯡꯉꯥꯏꯒꯤ ꯍꯣꯠꯅꯕ ꯇꯥꯔꯦ꯫ ꯑꯗꯨ ꯑꯣꯏꯕ ꯇꯥꯔꯒꯗꯤ ꯑꯜꯂꯥꯍꯒꯤ ꯔꯁꯨꯜꯒꯤ ꯕꯗꯋꯥ ꯑꯁꯤꯗꯒꯤ ꯑꯩꯈꯣꯏ ꯂꯥꯞꯅ ꯂꯩꯒꯅꯦꯕ꯫ ꯅꯠꯇꯕ ꯇꯥꯔꯒꯗꯤ ꯃꯁꯤꯒꯤ ꯃꯅꯨꯡꯗ ꯑꯩꯈꯣꯏꯁꯨ ꯆꯟꯈ꯭ꯔꯒꯅꯤ꯫ ꯑꯅꯤꯁꯨꯕꯗ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯥꯃꯤꯟ ꯍꯥꯏꯈ꯭ꯔꯤꯕ ꯑꯗꯨꯒꯤꯗꯗꯤ, ꯀꯅꯥꯒꯨꯝꯕ ꯃꯤ ꯑꯃꯒꯤ ꯃꯃꯥꯡꯗ ꯃꯍꯥꯛꯀꯤ ꯃꯃꯥ ꯃꯄꯥ ꯑꯅꯤꯃꯛ ꯅꯠꯇ꯭ꯔꯒꯅ ꯃꯃꯥ ꯈꯛꯇ ꯅꯠꯇ꯭ꯔꯒꯅ ꯃꯄꯥ ꯈꯛꯇ ꯑꯍꯟ ꯑꯣꯏꯕꯒꯤ ꯍꯥꯂꯠꯇ ꯌꯧꯁꯤꯜꯂꯛꯂꯕ, ꯑꯗꯨꯒꯤ ꯍꯥꯂꯠꯇ ꯂꯩꯔꯕ, ꯑꯗꯨꯒ ꯃꯍꯥꯛꯅ ꯃꯈꯣꯏꯒꯤ ꯁꯦꯕꯥ ꯇꯧꯔꯒ ꯃꯁꯥꯅ ꯃꯁꯥꯕꯨ ꯖꯟꯅꯇꯤ ꯑꯣꯏꯍꯜꯍꯧꯗ꯭ꯔꯤꯕ ꯃꯤꯑꯣꯏ ꯑꯗꯣ ꯃꯍꯥꯛꯀꯤ ꯃꯊꯛꯇ ꯑꯜꯂꯥꯍꯅ ꯕꯔꯕꯥꯗ ꯑꯣꯏꯍꯟꯁꯅꯨ, ꯍꯂꯥꯀꯠ ꯑꯣꯏꯍꯟꯁꯅꯨ ꯍꯥꯏꯔꯤꯕꯅꯤ꯫ ꯑꯗꯨꯗ ꯑꯥꯃꯤꯟ ꯍꯥꯏꯈ꯭ꯔꯤꯕꯅꯤ꯫ ꯃꯣꯍꯇꯔꯝ ꯍꯖꯔꯥꯠ, ꯑꯩꯈꯣꯏꯒꯤ ꯏꯃꯥꯡꯗ ꯏꯃꯥ ꯕꯕꯥ ꯑꯍꯟ ꯑꯣꯏꯅ ꯂꯩꯕ ꯇꯥꯔꯕ, ꯑꯗꯨꯒꯤ ꯁꯦꯕꯥ ꯑꯩꯈꯣꯏꯅ ꯇꯧꯍꯧꯗꯕ ꯇꯥꯔꯕꯗꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯥꯃꯤꯟ ꯍꯥꯏꯈ꯭ꯔꯤꯕ ꯕꯗꯋꯥ ꯑꯁꯤꯗ ꯑꯩꯈꯣꯏꯁꯨ ꯆꯜꯂꯅꯦꯕ꯫ ꯏꯃꯥ ꯏꯄꯥꯒꯤ ꯁꯦꯕꯥ ꯇꯧꯕ ꯍꯥꯏꯕ ꯑꯁꯤꯗꯗꯤ ꯀꯔꯤꯒꯨꯝꯕ ꯄꯣꯠꯁꯛ ꯑꯃ ꯐꯥꯎꯕ ꯀꯣꯝꯄ꯭ꯔꯣꯃꯥꯏꯁ ꯇꯧꯅꯤꯡꯉꯥꯏꯒꯤ ꯌꯥꯎꯗ꯭ꯔꯦ꯫ ꯃꯔꯝꯗꯤ ꯑꯜꯂꯥꯍ ꯇꯥꯂꯥꯅ ꯀꯨꯔꯥꯅꯦ ꯀꯔꯤꯝꯗ ꯈꯨꯗ ꯍꯥꯏꯔꯤꯕꯅꯤ, ꯅꯈꯣꯏ ꯅꯃꯥ ꯅꯄꯥꯗ ꯎꯐ ꯍꯥꯏꯕ ꯋꯥꯍꯩ ꯑꯁꯤ ꯐꯥꯎꯕ ꯍꯥꯏꯒꯅꯨ ꯍꯥꯏꯅ꯫ ꯃꯔꯝꯗꯤ ꯃꯈꯣꯏꯒꯤ ꯍꯛ ꯈ꯭ꯋꯥꯏꯗꯒꯤ ꯍꯦꯟꯅ ꯃꯆꯥꯗꯅꯦꯕ ꯂꯩꯔꯤꯕꯁꯦ꯫ ꯑꯗꯨꯅ ꯃꯈꯣꯏꯗ ꯎꯐ ꯐꯥꯎꯕ ꯍꯥꯏꯒꯅꯨ ꯍꯥꯏꯅ ꯑꯜꯂꯥꯍꯅ ꯀꯨꯔꯥꯟꯗ ꯍꯥꯏꯈ꯭ꯔꯕꯅꯤ꯫ ꯑꯗꯨꯒ ꯑꯩꯈꯣꯏꯗꯤ ꯎꯐꯇꯒꯤ ꯍꯦꯟꯒꯠꯂꯒ ꯀꯔꯤ ꯀꯔꯤ ꯀꯌꯥꯝ ꯌꯥꯝꯅ ꯍꯥꯏꯈ꯭ꯔꯕꯅꯣ, ꯑꯗꯨꯗꯤ ꯑꯩꯈꯣꯏ ꯏꯁꯥ ꯏꯁꯥꯅ ꯈꯪꯂꯦ꯫ ꯀꯅꯥꯒꯨꯝꯕ ꯃꯤ ꯑꯃꯅ ꯃꯍꯥꯛꯅ ꯃꯄꯨꯟꯁꯤ ꯆꯨꯞꯄ ꯃꯃꯥꯒꯤ ꯃꯈꯣꯡ ꯍꯥꯝꯃꯒ ꯑꯃꯗꯤ ꯃꯍꯥꯛꯄꯨ ꯄꯣꯔꯒ ꯍꯖ ꯇꯧꯍꯜꯂꯕ ꯑꯃꯗꯤ ꯃꯍꯥꯛꯀꯤ ꯄꯥꯡꯒꯜꯅ ꯂꯩꯖꯔꯤꯃꯈꯣ ꯃꯄꯨꯟꯁꯤ ꯆꯨꯞꯄ ꯃꯍꯥꯛꯅ ꯃꯃꯥꯒꯤ ꯁꯦꯕꯥ ꯇꯧꯔꯦꯕ꯫ ꯑꯗꯨꯗꯁꯨ ꯍꯥꯏꯔꯤꯁꯤ ꯀꯔꯤꯅ, ꯃꯃꯥꯅ ꯃꯍꯥꯛꯄꯨ ꯄꯣꯛꯑꯝꯗꯥꯏꯒꯤ ꯃꯇꯝꯗ ꯁꯪꯕꯗ ꯋꯥꯈ꯭ꯔꯤꯕꯗꯣ, ꯑꯗꯨꯗꯨꯒꯤ ꯐꯥꯎꯕ ꯃꯍꯥꯛꯅ ꯍꯛ ꯑꯗꯥ ꯇꯧꯕ ꯉꯝꯗ꯭ꯔꯤ ꯍꯥꯏꯅ꯫ ꯑꯗꯨꯛꯀꯤ ꯃꯇꯤꯛ ꯌꯥꯝꯅ ꯃꯇꯤꯛ ꯃꯒꯨꯟ ꯂꯩꯔꯕ ꯃꯃꯥ ꯃꯄꯥꯒꯤ ꯍꯛꯅꯤ꯫ ꯃꯗꯨꯅ ꯃꯁꯤ ꯑꯩꯈꯣꯏ ꯈꯨꯗꯤꯡꯃꯛ ꯏꯃꯥ ꯏꯄꯥꯒꯤ ꯍꯛ ꯑꯁꯦ, ꯃꯁꯤꯁꯤ ꯑꯩꯈꯣꯏꯒꯤ ꯏꯊꯛꯇ ꯃꯄꯨꯡ ꯐꯥꯅ ꯑꯩꯈꯣꯏꯅ ꯄꯥꯡꯊꯣꯛꯄ ꯇꯥꯔꯦ꯫ ꯑꯗꯨ ꯑꯣꯏꯔꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯥꯃꯤꯟ ꯍꯥꯏꯈ꯭ꯔꯤꯕ ꯑꯁꯤꯗꯒꯤ ꯑꯩꯈꯣꯏ ꯍꯥꯏꯔꯤꯕ ꯕꯗꯗꯨꯋꯥ ꯑꯁꯤꯗꯒꯤ ꯍꯤꯡꯂꯒꯅꯤ꯫ ꯑꯍꯨꯝꯁꯨꯕꯗ, ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯃꯤꯡ ꯑꯩꯈꯣꯏꯒꯤ ꯏꯃꯥꯡꯗ ꯂꯥꯛꯄ ꯃꯇꯝꯗ ꯗꯔꯨꯗ ꯊꯥꯗꯕ ꯃꯤ ꯑꯗꯨ ꯍꯂꯥꯀꯠ ꯑꯣꯏꯌꯨ ꯍꯥꯏꯈ꯭ꯔꯤꯕꯅꯤ꯫ ꯑꯩꯈꯣꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯃꯤꯡ ꯑꯁꯤ ꯖꯍꯥꯕꯤ ꯇꯥꯕ ꯃꯇꯝꯗ ꯇꯦꯟꯕ, ꯈ꯭ꯋꯥꯏꯗꯒꯤ ꯍꯦꯟꯅ ꯇꯦꯟꯕ ꯗꯔꯨꯗ ꯁꯔꯤꯐ ꯀꯔꯤꯅꯣ? ꯁꯜꯂꯜꯂꯥꯍꯨ ꯑꯂꯩꯍꯤ ꯋꯁꯜꯂꯝ ꯍꯥꯏꯔꯤꯕ ꯗꯔꯨꯗ ꯑꯁꯤ ꯁꯣꯟꯕ ꯇꯥꯔꯦ꯫ ꯃꯁꯤ ꯁꯣꯟꯗꯕ ꯇꯥꯔꯕꯗꯤ ꯕꯗꯗꯨꯋꯥ ꯑꯁꯤꯒꯤ ꯃꯅꯨꯡꯗ ꯑꯩꯈꯣꯏꯁꯨ ꯆꯜꯂꯒꯅꯤ꯫ ꯑꯗꯨꯅ ꯑꯩꯈꯣꯏ ꯈꯨꯗꯤꯡꯃꯛ ꯍꯥꯏꯔꯤꯕ ꯄꯣꯠꯂꯝ ꯑꯍꯨꯝ ꯑꯁꯤꯗꯒꯤ ꯍꯤꯡꯅꯤꯡꯉꯥꯏꯒꯤ ꯍꯣꯠꯅꯁꯤ, ꯏꯟꯁꯥꯜꯂꯥꯍ꯫ ꯑꯗꯨꯒ ꯍꯧꯖꯤꯛ ꯍꯧꯖꯤꯛ ꯃꯔꯨ ꯑꯣꯏꯅ ꯑꯩꯈꯣꯏꯒꯤ ꯏꯃꯥꯡꯗ ꯂꯥꯛꯂꯤꯕ ꯔꯝꯖꯥꯅꯨꯜ ꯃꯨꯕꯥꯔꯛꯀꯤ ꯃꯇꯤꯛ ꯃꯒꯨꯟ ꯂꯩꯔꯕ ꯊꯥ ꯑꯁꯦ, ꯃꯁꯤ ꯂꯦꯝꯅ ꯃꯥꯡꯍꯜꯂꯣꯏꯁꯤ꯫ ꯃꯁꯤ ꯑꯩꯈꯣꯏ ꯃꯊꯪꯒꯤ ꯔꯨꯖꯥꯗ ꯑꯃꯨꯛ ꯐꯪꯒꯅꯤ, ꯐꯪꯉꯣꯏ, ꯃꯊꯪꯒꯤ ꯔꯨꯖꯥ ꯐꯥꯎꯕ ꯑꯩ ꯍꯤꯡꯈꯤꯒꯅꯤ, ꯍꯤꯡꯉꯣꯏ ꯈꯪꯕ ꯉꯝꯕ ꯅꯠꯇꯦ꯫ ꯑꯗꯨꯅ ꯑꯩꯈꯣꯏꯒꯤꯗꯃꯛꯇꯗꯤ ꯀꯣꯛꯊꯣꯛꯄꯤꯅꯤꯡꯉꯥꯏꯒꯤ, ꯑꯜꯂꯥꯍꯅ ꯆꯥꯝꯊꯣꯛꯄꯤꯅꯤꯡꯉꯥꯏꯒꯤ ꯑꯗꯨꯛ ꯌꯥꯝꯅ ꯑꯣꯐꯔ ꯑꯣꯏꯔꯕ ꯊꯥ꯫ ꯃꯁꯤꯗ ꯑꯩꯈꯣꯏꯅ ꯀꯣꯛꯊꯣꯛ ꯆꯥꯝꯊꯣꯛꯍꯜꯍꯧꯗꯕ ꯇꯥꯔꯕꯗꯤ, ꯑꯇꯣꯞꯄ ꯃꯇꯝꯗ ꯑꯩꯈꯣꯏꯒꯤ ꯀꯣꯛꯊꯣꯛ ꯆꯥꯝꯊꯣꯛꯅꯤꯡꯉꯥꯏꯒꯤ ꯑꯇꯩ ꯂꯝꯕꯤ ꯎꯕ ꯐꯪꯉꯔꯣꯏ꯫ ꯑꯗꯨꯅ ꯔꯝꯖꯥꯅꯨꯜ ꯃꯨꯕꯥꯔꯛ ꯑꯁꯤꯗ ꯑꯩꯈꯣꯏ ꯈꯨꯗꯤꯡꯃꯛ ꯀꯣꯛꯊꯣꯛ ꯆꯥꯝꯊꯣꯛꯍꯜꯍꯧꯁꯤ꯫ ꯑꯜꯂꯥꯍꯗ ꯍꯥꯏꯖꯔꯒ, ꯅꯤꯖꯔꯒ, ꯀꯞꯆꯔꯒ, ꯑꯜꯂꯥꯍꯒꯤ ꯏꯕꯥꯗꯠꯇ ꯄꯨꯟꯁꯤ ꯂꯦꯜꯂꯒ ꯑꯩꯈꯣꯏꯒꯤ ꯒꯨꯅꯥꯁꯤꯡ ꯑꯃꯗꯤ ꯑꯩꯈꯣꯏꯅ ꯇꯧꯈꯤꯕ ꯍꯔ ꯕꯨꯔꯦ ꯀꯥꯝ ꯈꯨꯗꯤꯡꯃꯛꯇꯒꯤ ꯑꯩꯈꯣꯏ ꯆꯥꯝꯊꯣꯛꯑꯒ, ꯔꯝꯖꯥꯟ ꯑꯁꯤ ꯂꯣꯏꯔꯛꯄ ꯃꯇꯝꯗ ꯒꯨꯅꯥꯍ ꯈꯨꯗꯤꯡꯃꯛꯇꯒꯤ ꯄꯥꯛ ꯑꯣꯏꯔꯕ ꯃꯤ ꯑꯃ ꯑꯣꯏꯅ ꯑꯩꯈꯣꯏ ꯍꯤꯡꯅꯤꯡꯉꯥꯏꯒꯤ ꯍꯣꯠꯅꯁꯤ, ꯏꯟꯁꯥꯜꯂꯥ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ, ꯑꯃꯗꯤ ꯔꯝꯖꯥꯅꯨꯜ ꯃꯨꯕꯥꯔꯛ ꯑꯁꯤꯗ ꯃꯄꯨꯡ ꯐꯥꯅ ꯔꯣꯖꯥ ꯍꯦꯟꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯔꯣꯖꯥ ꯍꯦꯟꯕ ꯑꯁꯤꯗ ꯆꯥꯗꯕ ꯊꯛꯇꯕ ꯑꯗꯨ ꯈꯛꯇ ꯅꯠꯇꯅ, ꯆꯤꯟꯒꯤ, ꯅꯥꯀꯣꯡꯒꯤ, ꯋꯥꯈꯜꯒꯤ, ꯅꯥꯇꯣꯟꯒꯤ ꯄꯨꯝꯅꯃꯛꯀꯤꯁꯨ ꯑꯩꯈꯣꯏ ꯔꯣꯖꯥ ꯍꯦꯟꯅꯤꯡꯉꯥꯏꯒꯤ ꯍꯣꯠꯅꯁꯤ, ꯏꯟꯁꯥꯜꯂꯥ꯫ ꯑꯜꯂꯥꯍꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ꯫